ꯐꯔꯥꯎꯅ ꯍꯦꯠ ꯇꯥ ꯇꯥꯗꯣꯏꯁꯦ, we are nothing less than the snake worshippers, the original Hindus and the original Nagas. ꯍꯥꯏ ꯃꯌꯥꯝ, ꯃꯃꯤ ꯍꯣꯞꯁꯅ ꯉꯁꯤ ꯃꯌꯥꯝꯕꯨ ꯏꯀꯣꯡ ꯅꯣꯟꯅ ꯈꯣꯏꯔꯝꯖꯔꯤ꯫ ꯉꯁꯤꯁꯨ ꯑꯅꯧꯕ ꯚꯤꯗꯤꯑꯣ ꯑꯃ ꯃꯌꯥꯝꯒꯤꯗꯃꯛꯇ ꯄꯨꯔꯒ ꯂꯥꯛꯆꯔꯤ꯫ ꯉꯁꯤ ꯀꯨꯀꯤ ꯅꯨꯄꯤ ꯑꯃꯅ, ꯃꯣꯏꯅ ꯍꯥꯏꯁꯦ, ꯅꯥꯒꯥ ꯃꯆꯤꯟꯁꯤꯗ ꯑꯩꯈꯣꯏ ꯆꯣꯏꯔꯣꯟ ꯄꯥꯔꯣꯟ ꯑꯉꯥꯎꯕꯅꯤ ꯈꯪꯗꯦ, ꯑꯉꯥꯎꯕꯤꯅꯤ ꯈꯪꯗꯦ, ꯆꯣꯏꯔꯣꯟ ꯄꯥꯔꯣꯟ ꯄꯨꯡꯂꯣꯟꯗ ꯂꯣꯟꯕ ꯍꯧꯔꯛꯑꯦꯕ ꯍꯧꯖꯤꯛꯁꯦ, ꯈꯪꯉꯕ? ꯀꯃꯥꯏꯅ ꯇꯧ ꯂꯣꯜꯂꯛꯀꯦꯗꯀꯣ, ꯑꯗꯨꯁꯨ ꯀꯨꯀꯤꯅꯤ, ꯍꯤꯟꯗꯨꯗꯨꯁꯨ ꯀꯨꯀꯤꯅꯤ ꯍꯥꯏꯗꯅ ꯍꯧꯖꯤꯛꯁꯦ ꯌꯥꯝꯅ ꯊꯤꯅ ꯇ꯭ꯋꯤꯠꯇ ꯀꯩꯗ ꯚꯥꯏꯔꯦꯜ ꯊꯤꯅ ꯑꯣꯏꯔꯤꯕꯀꯣ, ꯁꯤꯒꯤ ꯋꯥꯍꯩ ꯋꯥꯇꯥ ꯃꯌꯥꯝꯁꯦ꯫ ꯑꯗꯨꯅ ꯌꯥꯝ ꯅꯣꯛꯅꯤꯡꯉꯦ꯫ ꯃꯣꯏꯁꯦ ꯑꯣꯏꯍꯧꯒꯗꯕ ꯍꯧꯖꯤꯛ ꯐꯨ ꯐꯨꯗꯅ, ꯈꯣꯡꯄꯥꯛꯅ ꯅꯦꯠ ꯅꯦꯠꯇꯅ ꯇꯥꯜꯂꯛꯀꯗꯧꯔꯕ ꯃꯇꯝꯁꯤꯗ ꯍꯥꯏꯇꯥꯔꯦ꯫ ꯑꯗꯨꯅ ꯃꯣꯏꯅ ꯉꯥꯡꯅꯤꯡꯕ ꯍꯧꯖꯤꯛ ꯆꯣꯏꯔꯣꯟ ꯄꯥꯔꯣꯟꯅꯤ ꯉꯥꯡꯉꯤꯁꯦ꯫ ꯃꯣꯏꯅ, ꯍꯧꯖꯤꯛꯀꯤ ꯅꯨꯄꯤꯁꯤꯅ ꯉꯥꯡꯉꯤꯁꯦ 2017ꯂ 21ꯂ ꯁꯤꯗ ꯃꯤꯁ ꯀꯨꯠꯀꯤ ꯋꯤꯟꯅꯔ ꯇꯥꯈꯤꯕ, ꯃꯤꯁ ꯀꯨꯠ ꯊꯣꯛꯈꯤꯕ ꯅꯨꯄꯤꯅꯦ ꯍꯥꯏ, ꯅꯨꯄꯤꯅꯦꯕꯀꯣ꯫ ꯑꯩ ꯎꯠꯆꯔꯛꯀꯦ ꯅꯨꯄꯤꯁꯤꯅ ꯉꯥꯡꯕ ꯃꯌꯥꯝꯗꯣ꯫ Who a snake came and appeared to her and gave her the gift, Takonaton Hondoto, and she weaved this design, which today is known as the Kuki, most of the races of the Kuki people wear this. ꯑꯩꯈꯣꯏꯒꯤ ꯊꯤꯕꯥꯏ ꯀꯣꯟꯉꯩꯗ ꯑꯩꯅ ꯍꯪꯅꯤꯡꯉꯤꯕ ꯋꯥꯍꯪꯁꯦ, ꯑꯗꯨꯃꯥꯏꯅ ꯑꯣꯏꯔꯝꯕ ꯇꯥꯔꯒꯗꯤ ꯅꯣꯏ ꯅꯍꯥꯟꯅ ꯃꯌꯥꯝ ꯑꯃ ꯃꯦꯖꯣꯔꯤꯇꯤ ꯑꯣꯏꯗꯅ ꯅꯣꯏ ꯃꯌꯥꯝ ꯑꯃ ꯆꯥꯎꯈꯠꯂꯝꯕ ꯌꯥꯔꯦꯕꯀꯣ꯫ ꯑꯁꯦꯡꯕꯩ ꯑꯩꯈꯣꯏ If you really want to know the true identity of the Kuki people, you will figure out ꯍꯦꯠ ꯇꯥ ꯇꯥꯗꯣꯏꯁꯦ, we are nothing less than the snake worshippers, the original Hindus and the original Nagas. ꯗꯒꯤꯁꯨ ꯍꯦꯟꯅ, ꯅꯥꯒꯥꯗꯩꯁꯨ ꯍꯦꯟꯅ ꯃꯌꯥꯝ ꯆꯥꯎꯈꯠꯂꯝꯕ ꯌꯥꯔꯦꯕ꯫ ꯑꯗꯣ ꯅꯣꯏꯁꯦ ꯁꯨꯡꯆꯥꯎ ꯆꯥꯎꯈꯠꯂꯝꯗ꯭ꯔꯤꯁꯦ ꯀꯔꯤꯒꯤꯅꯣ ꯍꯥꯏꯕ ꯋꯥꯅꯤꯗ꯫ ꯅꯃꯤꯠꯇ ꯂꯥꯏꯔꯤꯛ ꯐꯖꯅ ꯇꯝꯃꯝꯗ꯭ꯔꯤꯕ, ꯑꯗꯩꯗꯤ ꯏꯀꯣꯅꯣꯃꯤꯛ ꯔꯤꯁꯣꯔꯁꯇ ꯀꯩꯗ ꯆꯥꯎꯈꯠꯍꯧꯗꯗꯅ, ꯄꯣꯄꯤ ꯊꯥꯗꯅ, ꯑꯗꯩꯗꯤ ꯗ꯭ꯔꯛꯁ ꯀꯔꯕꯥꯔ ꯇꯧꯗꯅ ꯂꯩꯔꯝꯃꯤꯕ ꯃꯔꯝ ꯀꯔꯤꯒꯤꯅꯣ ꯍꯥꯏꯕ꯫ ꯅꯍꯥꯟꯅ ꯅꯣꯏ ꯑꯗꯨꯅꯦ ꯍꯥꯏꯔꯝꯕ ꯇꯥꯔꯒꯗꯤ, ꯍꯤꯟꯗꯨꯅꯤ, ꯑꯗꯩ ꯍꯤꯟꯗꯨꯁꯤꯁꯨ ꯀꯨꯀꯤꯅꯤ, ꯑꯗꯩꯗꯤ ꯅꯥꯒꯥꯁꯤꯁꯨ ꯀꯨꯀꯤꯅꯤ ꯍꯥꯏꯔꯛꯑꯕꯅꯤꯅ, ꯁꯤꯒꯨꯝꯕ ꯋꯥꯍꯩ ꯋꯥꯇꯥ ꯃꯌꯥꯝꯁꯦ ꯇꯥꯕ ꯀꯥꯟꯗ ꯑꯉꯥꯎꯕ, ꯑꯩꯈꯣꯏꯒꯤ ꯁꯥꯏꯀꯦꯇ꯭ꯔꯤꯛꯁ ꯅꯥꯕ ꯃꯤ ꯑꯃꯅꯒ ꯌꯥꯝ ꯇꯣꯏꯅ ꯉꯥꯡꯒꯗꯕ ꯑꯉꯥꯎ ꯑꯐꯩꯒꯤ ꯇꯥꯏꯞꯇ ꯉꯥꯡꯉꯦꯕꯀꯣ꯫ ꯅꯣꯏꯒꯤ ꯑꯩꯅ ꯍꯥꯏꯖꯒꯗꯕ ꯑꯃꯀꯣ, ꯅꯣꯏꯒꯤ ꯅꯔꯛꯇꯀꯣ ꯍꯤꯟꯗꯨ ꯙꯔꯃꯒꯁꯦ ꯂꯥꯛꯑꯒ ꯇꯤꯟꯒꯗꯧꯕ ꯇꯟꯂꯝꯒꯅꯤ, ꯈꯪꯉꯕ? ꯑꯁꯦꯡꯕꯒꯤ ꯊꯥꯏꯅ ꯊꯥꯏꯅ ꯕ꯭ꯔꯤꯇꯤꯁ ꯂꯩꯔꯤꯉꯩ ꯃꯇꯝꯗ ꯍꯥꯏꯇꯥꯔꯦꯀꯣ, ꯕ꯭ꯔꯤꯇꯤꯁ ꯂꯩꯔꯤꯉꯩ ꯃꯇꯝꯗ ꯃꯈꯣꯏꯅ ꯏꯟꯗꯤꯌꯥꯅ ꯂꯧꯁꯟꯈ꯭ꯔ ꯃꯇꯨꯡꯗ ꯍꯤꯟꯗꯨ ꯙꯔꯃꯁꯦ ꯂꯥꯛꯄꯅꯤꯗꯅ ꯃꯅꯤꯄꯨꯔꯗ ꯀꯩꯗ ꯈꯔ꯫ ꯑꯗꯣ ꯑꯗꯨ ꯂꯥꯛꯄ ꯀꯥꯟꯗꯨꯗ ꯅꯣꯏꯒꯤ ꯁꯥꯖꯠ, ꯑꯗꯩ ꯅꯣꯏꯒꯤ ꯆꯥꯛꯆꯥ ꯌꯨꯊꯛ, ꯅꯣꯏꯒꯤ ꯂꯩꯔꯤꯕ ꯂꯝꯆꯠ ꯁꯥꯖꯠꯇꯨꯅ ꯀꯩ ꯍꯥꯏꯇꯥꯔꯦ, ꯍꯤꯟꯗꯨ ꯙꯔꯃꯒꯁꯦ ꯅꯣꯏꯗ ꯄꯤꯗꯧꯕꯒ ꯌꯥꯝ ꯇꯜꯂꯝꯒꯅꯦꯕ꯫ ꯑꯗꯨꯅ ꯄꯤꯔꯝꯗꯕꯅꯤ, ꯀꯔꯤꯝ ꯈꯟꯕꯤꯔꯨꯅꯨ꯫ ꯑꯗꯒꯤ ꯅꯥꯒꯥꯒꯤ ꯏꯆꯤꯟ ꯏꯅꯥꯎꯉꯩꯅꯁꯨ ꯃꯃꯥꯡꯗ ꯍꯥꯟꯅ ꯂꯥꯟ ꯇꯧꯅꯗꯅ, ꯍꯥꯠꯅꯗꯅ, ꯁꯨꯅꯗꯅ ꯇꯧꯈꯤꯕꯗꯣ, ꯑꯗꯨ ꯍꯦꯛꯇ ꯅꯣꯏ ꯅꯥꯒꯥ ꯀꯩꯅꯣꯅꯤ, ꯅꯥꯒꯥꯁꯤꯁꯨ ꯀꯨꯀꯤꯅꯤ, ꯍꯦꯛꯇ ꯑꯣꯟꯊꯣꯛꯄ ꯍꯦꯛꯇ ꯄꯨꯡꯌꯥ ꯌꯥꯒꯗ꯭ꯔꯕ? ꯅꯣꯏꯅ, ꯅꯣꯏ ꯁꯨꯄ꯭ꯔꯤꯝ ꯄꯥꯏꯕꯩ ꯇꯥꯏꯞꯇ ꯉꯔꯥꯡ ꯅꯍꯥꯟ ꯈꯛꯇꯪ ꯍꯧꯔꯛꯇ ꯉꯥꯏꯔꯤꯕ ꯅꯈꯣꯏꯅ꯫ ꯑꯩꯗꯤ ꯁꯨꯝ ꯅꯣꯛꯅꯤꯡꯒꯠꯂꯦ꯫ ꯁꯤ ꯚꯤꯗꯤꯑꯣ ꯑꯃꯅ ꯀꯃꯥꯏꯅ ꯇꯧꯒꯦꯗ, ꯉꯁꯥꯏꯒꯤ ꯑꯁꯥꯝ ꯔꯥꯏꯐꯜ ꯂꯩꯔꯤꯕ ꯀꯦꯝꯁꯤꯗ ꯑꯍꯤꯡ ꯌꯥꯔꯦꯛꯇꯅ ꯅꯨꯃꯤꯠ ꯆꯨꯞꯄ ꯂꯩꯕ ꯉꯝꯃꯦꯕ ꯃꯣꯏꯁꯦ꯫ ꯀꯃꯥꯏꯅ ꯂꯩꯒꯦꯗ, ꯑꯁꯥꯝ ꯔꯥꯏꯐꯜꯉꯩꯗꯣ ꯆꯠꯈ꯭ꯔꯅꯤ, ꯃꯣꯏ ꯁꯦꯟꯅꯕꯤꯅꯕ ꯂꯩꯇ꯭ꯔꯦ, ꯃꯣꯏ ꯃꯌꯨꯝ ꯄꯥꯟꯅꯕ, ꯑꯗꯩꯗꯤ ꯀꯦꯝ ꯃꯅꯨꯡꯗ ꯆꯪꯉ ꯆꯪꯉꯒ ꯅꯍꯥꯟꯉꯩ ꯀꯥꯟꯇꯤꯟꯒꯤ, ꯑꯗꯩꯗꯤ ꯑꯆꯥ ꯑꯊꯛ ꯈꯔ ꯈꯔ ꯂꯧꯔꯝꯕꯗꯣ ꯑꯗꯨꯁꯨ ꯐꯪꯉꯔꯣꯏ꯫ ꯑꯗꯩꯗꯤ ꯄꯩꯁꯥ ꯈꯔ ꯈꯔ ꯐꯪꯉꯝꯃꯤꯗꯅ, ꯈꯔ ꯈꯔ ꯑꯃꯗꯣ ꯆꯠꯄꯗ ꯑꯗꯨꯝ ꯈꯔ ꯈꯔ ꯐꯪꯉꯝꯃꯤꯗꯅ, ꯑꯗꯨꯁꯨ समझ रहे हो? समझ रहे हो आप? समझ रहे हो ना? बस, यही है। ꯐꯪꯉꯔꯣꯏ ꯈꯟꯕꯗꯒꯤ ꯀꯩ ꯍꯥꯏꯇꯥꯔꯦ, ꯑꯁꯥꯝ ꯔꯥꯏꯐꯜꯉꯩꯗꯣ ꯂꯣꯏ ꯆꯦꯟꯈ꯭ꯔꯅꯦ, ꯉꯁꯥꯏꯒꯤ ꯃꯆꯥ ꯑꯃꯃꯝ ꯂꯣꯏ ꯌꯥꯎꯔꯝꯗꯧ ꯃꯥꯜꯂꯦꯕꯀꯣ꯫ ꯑꯗꯨꯅ ꯆꯦꯟꯈ꯭ꯔꯅꯦꯅ ꯑꯍꯤꯡ ꯌꯥꯔꯦꯛꯇꯅ ꯍꯦꯛꯇ ꯁꯨꯡꯆꯠ ꯆꯠꯇꯕꯤꯗ, ꯁꯨꯡ ꯃꯨꯚ ꯁꯨꯡꯇꯧ ꯇꯧꯗꯕꯤꯗ, ꯀꯦꯝ ꯃꯅꯥꯛꯇꯒ ꯑꯍꯤꯡ ꯌꯥꯔꯦꯛꯇꯅ ꯑꯁꯥꯝ ꯔꯥꯏꯐꯜ ꯆꯠꯈ꯭ꯔꯅꯦꯅ ꯉꯥꯏ ꯂꯩ꯫ ꯁꯤꯒꯨꯝꯕ CRPFꯀꯤ ꯑꯦꯔꯤꯌꯥꯗ ꯆꯪꯁꯤꯜꯂꯒ, CRPFꯀꯤ ꯀꯦꯝ ꯂꯩꯗꯨꯗ ꯆꯪꯁꯤꯜꯂꯒ ꯃꯈꯣꯏ ꯉꯝꯕꯩ ꯆꯥꯡꯁꯦ, ꯃꯁꯤꯕꯨꯗꯤ ꯃꯣꯏ IG ꯅꯨꯡꯖꯤ ꯃꯊꯛꯇ ꯃꯣꯏ ꯑꯆꯧꯕ ꯃꯌꯥꯝ ꯂꯩꯕꯅꯤ, ꯃꯈꯣꯏꯒꯤ ꯃꯤ ꯃꯌꯥꯝ ꯂꯩꯕꯅꯤꯅ ꯃꯣꯏꯗꯤ ꯏꯉꯝꯗ ꯉꯝꯕꯅꯦꯕꯀꯣ꯫ ꯑꯗꯨꯅ ꯄꯨꯊꯣꯔꯛꯑꯒ, ꯕꯪꯀꯔ ꯁꯥꯔꯤꯕ ꯕꯣꯔꯥ ꯃꯌꯥꯝꯗꯣ ꯄꯨꯊꯣꯔꯛꯑꯒ ꯑꯃꯨꯛ, ꯀꯩ ꯍꯥꯏꯇꯥꯔꯦ, ꯑꯀꯥꯏꯕ ꯔꯣꯗ ꯃꯌꯥꯝꯗꯣ ꯑꯃꯨꯛ ꯊꯣꯜꯂꯤꯅꯦꯕ꯫ ꯀꯩꯅꯣ, ꯁꯣꯔꯣꯛ ꯊꯣꯟꯅꯕ ꯊꯣꯛꯂꯛꯄ ꯑꯗꯨꯅꯁꯨ ꯐꯩꯗ꯫ ꯀꯩꯀꯥꯅ ꯈꯔ ꯆꯥꯎꯈꯠꯅꯕ ꯇꯧꯖꯧꯕꯀꯣ꯫ ꯅꯍꯥꯟꯈꯩ ꯆꯥꯎꯈꯠꯇꯕ, ꯅꯍꯥꯟꯈꯩ ꯆꯥꯎꯈꯠꯂꯝꯗꯕ, ꯅꯍꯥꯟꯈꯩ ꯑꯁ ꯀꯥꯏꯅꯤꯡ ꯀꯥꯏꯖꯅꯨ, ꯑꯩꯈꯣꯏ ꯒꯣꯔꯃꯦꯟ ꯅꯠꯇꯦ, ꯑꯩꯈꯣꯏ ꯏꯟꯗꯤꯌꯥ ꯅꯠꯇꯦ, ꯍꯧꯖꯤꯛꯇꯗ ꯑꯩꯈꯣꯏꯒꯤ ꯏꯟꯗꯤꯌꯥꯅꯤ, ꯑꯩꯈꯣꯏ ꯔꯤꯌꯦꯜ ꯅꯥꯒꯥꯅꯤ, ꯑꯗꯩꯗꯤ ꯔꯤꯌꯦꯜ ꯍꯤꯟꯗꯨꯅꯤ, ꯀꯨꯀꯤꯁꯦ ꯀꯥꯏꯅ ꯑꯅꯤ ꯑꯗꯨꯅꯤꯗ꯫ ꯑꯗ ꯑꯃꯅ ꯑꯃꯨꯛ ꯃꯈꯣꯏꯅ ꯃꯣꯠ ꯃꯥꯟꯅꯗꯕ, ꯑꯗꯩꯗꯤ ꯃꯣꯏ ꯃꯁꯦꯟ ꯈꯠꯅꯔꯦ ꯆꯩꯅꯔꯦ ꯍꯥꯏꯕ ꯀꯥꯟꯁꯤꯗ ꯉꯁꯥꯏꯒꯤ, ꯌꯦꯡꯉꯣꯕ, ꯃꯣꯏꯅ ꯃꯣꯏꯒꯤ ꯐꯠꯇꯕ ꯃꯌꯥꯝꯗꯣ ꯎꯠꯊꯣꯔꯛꯏꯁꯦ ꯁꯨꯝ ꯃꯣꯏꯒꯤ ꯃꯅꯨꯡꯗ ꯇꯧꯅꯔꯤ꯫ ꯃꯣꯏꯗꯨꯁꯨ ꯑꯩꯈꯣꯏ ꯁꯣꯁꯦꯜ ꯃꯦꯗꯤꯌꯥꯗ ꯀꯩꯗꯁꯨ ꯎꯗꯕ ꯋꯥꯅꯤꯀꯣ, ꯃꯅꯨꯡꯗꯗꯤ ꯄꯨꯔꯥ ꯃꯩꯅꯦꯕ ꯃꯣꯏꯅ ꯇꯧꯅꯔꯤꯁꯦ꯫ ꯋꯥꯔꯅꯤꯡꯒ ꯇꯧꯁꯟꯗꯅ, ꯑꯗꯩꯗꯤ ꯈꯨꯠꯂꯥꯏ ꯄꯥꯏꯔꯒ ꯑꯁ ꯑꯗꯨ ꯃꯔꯨꯒ ꯃꯇꯦꯛ ꯊꯤꯛꯑꯦ꯫ ꯑꯗꯒꯤꯗꯤ ꯃꯣꯏꯒꯤ BJPꯒꯤ ꯁ꯭ꯄꯣꯛꯁꯄꯔꯁꯟ ꯑꯃꯒꯤ ꯃꯌꯨꯝꯗ ꯆꯪꯁꯤꯜꯂꯒ ꯅꯣꯡꯃꯩ ꯀꯥꯞꯄꯒꯤ ꯑꯗꯨ ꯇꯧꯕꯒꯤ, ꯑꯗꯩꯗꯤ ꯀꯔꯤꯒꯤꯅꯣꯗꯤ ꯈꯪꯗꯦ, ꯑꯃ ꯌꯥꯝ ꯐꯖꯅ ꯐꯨꯏ꯫ ꯃꯣꯏ ꯀꯃꯥꯏꯅ ꯇꯧꯕꯅꯣ ꯈꯪꯗꯦ ꯑꯗꯨꯝꯗꯤ꯫ ꯑꯗꯨ ꯅꯣꯏ ꯉꯝꯗ ꯌꯥꯗꯦ, ꯑꯩꯈꯣꯏꯅ ꯑꯣꯏꯗꯕ ꯌꯥꯏ꯫ ꯑꯗꯨ ꯑꯣꯏꯔꯁꯨ ꯅꯄꯨꯟꯁꯤꯗꯗꯤ ꯈꯜꯂꯨꯔꯅꯣꯕ ꯑꯁꯦꯡꯕꯒꯤ, ꯈꯪꯉꯕ? ꯑꯗꯨꯅ ꯅꯃꯪꯂꯥ ꯅꯍꯥꯔꯥ ꯀꯩꯅꯣ ꯈꯪꯗꯦ, ꯆꯣꯏꯔꯣꯟ ꯄꯥꯔꯣꯟ ꯄꯨꯡꯂꯣꯟ ꯂꯣꯟꯒꯅꯨ꯫ ꯉꯥꯏꯍꯥꯛ ꯂꯩꯔ ꯍꯤꯟꯗꯨ ꯑꯃꯨꯛ ꯑꯣꯟꯅꯤꯡꯕ, ꯉꯥꯏꯍꯥꯛ ꯂꯩꯔꯒ ꯅꯥꯒꯥ ꯑꯃꯨꯛ ꯑꯣꯟꯅꯤꯡꯕ꯫ ꯅꯁꯥꯒꯤ ꯀꯨꯀꯤ ꯔꯤꯐ꯭ꯌꯨꯖꯤꯗꯣ ꯑꯗꯨꯝ ꯃ꯭ꯌꯥꯟꯃꯥꯔꯗꯒꯤ ꯂꯥꯛꯑꯒ ꯃ꯭ꯌꯥꯟꯃꯥꯔꯗꯒꯤ ꯆꯪꯉꯛꯈꯤꯕ ꯃꯇꯝ ꯋꯥꯈꯟꯗꯣ ꯑꯗꯨ ꯑꯗꯨꯝ ꯈꯜꯂꯒ ꯂꯩꯌꯨ꯫ ꯄꯣꯄꯤ ꯊꯥꯎ, ꯆꯤꯡ ꯃꯥꯏ ꯀꯣꯛꯊꯠꯂꯨ, ꯂꯧ ꯎꯔꯨꯅꯨ, ꯑꯗꯩꯗꯤ ꯚꯤꯖꯤꯇꯦꯕꯜ ꯀꯩꯀꯩ ꯄ꯭ꯂꯥꯟꯇꯦꯁꯟ ꯇꯧꯔꯨꯅꯨ, ꯄꯣꯄꯤ ꯄ꯭ꯂꯥꯟꯇꯦꯁꯟ ꯇꯧꯔꯒ ꯑꯗꯨꯝ ꯂꯩꯌꯨ꯫ ꯎ ꯋꯥ ꯑꯆꯧ ꯑꯆꯧꯕ ꯃꯌꯥꯝ ꯀꯛꯊꯠꯂꯣ꯫ ꯑꯗꯨꯅ ꯑꯗꯨꯝ ꯀꯩ ꯍꯥꯏꯇꯥꯔꯦ, ꯑꯗꯣꯝꯅ ꯀꯛꯊꯠꯂꯨꯕꯅꯤꯅ ꯑꯗꯣꯝꯒꯤ ꯏꯁꯣꯔꯅ ꯎꯗꯅ ꯑꯗꯣꯝꯒꯤ ꯏꯆꯥ ꯏꯁꯨ ꯃꯌꯥꯝꯗꯣ ꯄꯥꯞ ꯍꯥꯏꯇꯥꯔꯦ, ꯄꯥꯞ ꯑꯣꯏꯅ, ꯑꯗꯨꯅ ꯃꯤ ꯃꯁꯛ ꯃꯥꯟꯅꯗꯕ, ꯑꯗꯩꯗꯤ ꯃꯤ ꯑꯣꯏꯅ ꯎꯕ ꯌꯥꯗꯕ ꯁꯤꯒꯨꯝꯕ ꯃꯌꯥꯝ ꯑꯃ ꯄꯣꯛꯇꯅ ꯍꯧꯖꯤꯛ ꯗꯣꯛꯇꯔ ꯇꯝ ꯇꯝꯗꯅ, ꯁꯤꯔꯤꯟ ꯊꯤꯟ ꯊꯤꯟꯗꯅ, ꯗꯣꯛꯇꯔ ꯇꯝ ꯇꯝꯗꯅ, ꯅꯨꯄꯤ ꯈꯪꯗꯦ ꯅꯨꯄꯥ ꯈꯪꯗꯦ, ꯗꯣꯛꯇꯔ ꯇꯝ ꯇꯝꯗꯅ ꯇꯧꯔꯤ ꯃꯌꯥꯝꯗꯣ, ꯑꯗꯨꯅ ꯁꯤꯒꯨꯝꯕ ꯃꯌꯥꯝꯁꯦ ꯊꯣꯛꯂꯛꯀꯅꯤ ꯍꯥꯏꯕꯁꯦ꯫ ꯁꯤ ꯍꯥꯏꯔꯝꯕ ꯃꯤ ꯍꯣꯞꯁꯅ ꯃꯌꯥꯝꯕꯨ ꯏꯀꯣꯛ ꯅꯣꯟꯅ ꯈꯣꯏꯔꯝꯖꯔꯤ꯫ ꯃꯊꯪꯗ ꯅꯨꯡꯉꯥꯏꯕ ꯚꯤꯗꯤꯑꯣ ꯃꯌꯥꯝ ꯑꯃ ꯄꯨꯔꯛꯀꯦ꯫ ꯃꯊꯪꯗ ꯑꯃꯨꯛ ꯊꯦꯡꯅꯁꯤ ꯍꯥꯏꯅ ꯃꯌꯥꯝꯗ ꯏꯀꯣꯛ ꯅꯣꯟꯅ ꯈꯣꯏꯔꯝꯖꯔꯤ꯫